ट्राइबल को अगर यूनियन टेरिटरी से लेजिस्लेशन कुकी ज़ोमी को मिल गया ना, नागा के साथ लड़ाई होगा, मैं बता रहा हूँ। लड़ाई होगा, चाहे आप कहेंगे, लड़ाई होगा नागा के साथ। वो मेइतेई ꯅꯥꯒꯥꯒ ꯂꯥꯟ ꯇꯧꯅꯒꯅꯤ ꯍꯥꯏꯅ ꯃꯁꯤ ꯅꯨꯄꯤꯁꯤꯅ ꯑꯣꯄꯦꯟ ꯃꯦꯗꯤꯌꯥꯗ ꯍꯥꯏꯔꯤꯕꯁꯦ, ꯑꯁꯦ ꯃꯥꯒꯤ ꯃꯊꯛꯇꯗꯤ ꯀꯅꯥꯒꯨꯝꯕ ꯑꯃꯅ ꯑꯊꯤꯡꯕ ꯂꯩꯇ꯭ꯔꯥ, ꯀꯅꯥꯒꯨꯝꯕ ꯑꯃꯅ FIR ꯇꯧꯅꯤꯡꯉꯥꯏ ꯂꯩꯇ꯭ꯔꯥ, ꯀꯅꯥꯒꯨꯝꯕ ꯑꯃꯅ ꯁꯤꯃ ꯍꯥꯏꯕ ꯌꯥꯗꯦꯅ ꯍꯥꯏꯕ ꯂꯩꯇ꯭ꯔꯕ? ꯉꯔꯥꯡ ꯗꯤꯜꯂꯤꯗ ꯖꯟꯇꯔ ꯃꯟꯇꯔꯗ ꯃꯌꯥꯝ ꯃꯃꯥꯡꯗ ꯃꯦꯗꯤꯌꯥꯗ ꯃꯥꯅ ꯍꯥꯏꯔꯤꯕꯁꯦ, ꯅꯥꯒꯥꯒ ꯂꯥꯟ ꯇꯧꯅꯒꯅꯦꯅ ꯃꯥꯅ ꯍꯥꯏꯁꯦ ꯇꯥꯎ, ꯏꯆꯤꯟ ꯏꯅꯥꯎ ꯃꯌꯥꯝ꯫ ꯑꯗꯣ ꯑꯩꯈꯣꯏ ATꯗꯗꯤ FIR ꯇꯧꯗꯒꯤ ꯃꯌꯥꯝꯁꯦ ꯉꯥꯏꯅ ꯂꯩꯌꯦꯕ, AT꯫ ꯑꯩꯈꯣꯏ ꯃꯤꯇꯩꯗꯗꯤ FIR ꯇꯧꯗꯒꯤ ꯉꯥꯏꯅ ꯂꯩꯌꯦꯕ, ꯃꯤꯇꯩꯁꯤꯒ ꯐꯥꯗꯒꯤꯗꯤ꯫ ꯑꯗꯣ ꯍꯧꯖꯤꯛ ꯑꯩꯈꯣꯏꯒꯤ ꯅꯥꯒꯥꯒ ꯂꯥꯟ ꯇꯧꯅꯅꯦꯅ ꯍꯥꯏꯔꯤꯕꯁꯦ, ꯑꯁꯦ ꯇꯥꯎꯕ ꯃꯥꯅ ꯍꯥꯏꯔꯤꯁꯦ, ꯃꯦꯗꯤꯌꯥꯗ ꯃꯌꯥꯝ ꯃꯃꯥꯡꯗ ꯑꯣꯄꯦꯟ ꯍꯥꯏꯔꯤꯁꯦ, ꯑꯁꯤ ꯇꯥꯕꯤꯌꯨ ꯏꯆꯤꯟ ꯏꯅꯥꯎ ꯃꯌꯥꯝ꯫ ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯉꯁꯤ ꯑꯃꯨꯛꯀ ꯃꯌꯥꯝꯒꯤ ꯃꯐꯝꯗ ꯋꯥꯐꯝ ꯈꯔ ꯊꯝꯖꯒꯦ ꯍꯥꯏꯅ ꯚꯤꯗꯤꯑꯣ ꯑꯃ ꯄꯨꯔ ꯂꯥꯛꯑꯦ ꯏꯆꯤꯟ ꯏꯅꯥꯎ ꯃꯌꯥꯝ꯫ ꯀꯔꯤꯒꯨꯝꯕ ꯉꯁꯤ ꯑꯩꯒꯤ ꯚꯤꯗꯤꯑꯣꯁꯤꯅ ꯑꯍꯥꯟꯕ ꯐꯪꯅꯕ ꯇꯥꯔꯒꯗꯤ ꯆꯦꯅꯦꯜꯁꯤꯕꯨ ꯁꯕꯁꯀ꯭ꯔꯥꯏꯕ ꯇꯧꯕꯤꯌꯨ, ꯅꯣꯇꯤꯐꯤꯀꯦꯁꯟꯁꯨ ꯄ꯭ꯔꯦꯁ ꯇꯧꯕꯤꯔꯝꯃꯨ ꯃꯊꯪ ꯚꯤꯗꯤꯑꯣ ꯑꯃꯨꯛꯀ ꯐꯪꯅꯕ꯫ ꯑꯗꯨꯗꯤ ꯚꯤꯗꯤꯑꯣꯁꯦ ꯍꯧꯔꯁꯤ ꯏꯆꯤꯟ ꯏꯅꯥꯎ ꯃꯌꯥꯝ꯫ 100% यस। ऐसे ही मिल जाएगा? ऐसे नहीं मिलेगा, लेकिन तरीके से मिलेगा। कैसे, तरीका क्या? अरे, बच्चे को पैदा होने के लिए 9 महीना लगता है ना, सरकार भी काम करेगा। 7 महीने से काम तो कर रही है, अभी 7 साल महीना में बच्चा नहीं पैदा होता। 7 साल लग जाएंगे क्या सेपरेट एडमिनिस्ट्रेशन मिलने के लिए? अरे मैडम, सरकार करना पड़ेगा, क्योंकि हम भी इंसान हैं। ꯁꯦꯄꯔꯦꯠ ꯑꯦꯗꯃꯤꯅꯤꯁꯇ꯭ꯔꯦꯁꯟꯒꯤ ꯋꯥ ꯍꯪꯉꯒ ꯃꯥꯅ ꯑꯉꯥꯡ ꯄꯣꯛꯄꯒꯤ ꯄ꯭ꯔꯣꯁꯦꯁ ꯀꯟꯅ ꯇꯥꯛ ꯂꯩꯔꯦ ꯃꯦꯗꯤꯌꯥꯗ꯫ ꯉꯔꯥꯡ ꯃꯦꯗꯤꯌꯥꯅ ꯍꯪꯉꯤꯕꯀꯣ ꯗꯤꯜꯂꯤꯗ ꯅꯨꯄꯤꯗꯨꯒ, "ꯅꯣꯏꯕꯨ ꯁꯦꯄꯔꯦꯠ ꯑꯦꯗꯃꯤꯅꯤꯁꯇ꯭ꯔꯦꯁꯟꯁꯦ ꯐꯪꯒꯗ꯭ꯔꯥ?" ꯍꯥꯏ꯫ ꯑꯗꯣ ꯃꯥ ꯍꯥꯏ, "ꯐꯪꯒꯅꯤ꯫" ꯑꯗꯣ ꯃꯥꯅ ꯑꯃꯨꯛꯇꯗꯤ ꯅꯨꯄꯤꯗꯨꯅ ꯍꯪꯉꯤ, "ꯀꯃꯥꯏꯅ ꯐꯪꯗꯣꯏꯅꯣ?" ꯃꯥ ꯍꯥꯏ, "ꯊꯥ 9 ꯆꯪꯉꯤ ꯑꯉꯥꯡ ꯄꯣꯛꯄꯗ, ꯊꯥ 7ꯇꯗꯤ ꯑꯉꯥꯡ ꯄꯣꯛꯇꯦ꯫" ꯃꯣꯏ ꯀꯨꯀꯤꯁꯤꯡꯁꯤꯗꯤ ꯑꯉꯥꯡ ꯄꯣꯛꯄꯒꯤ ꯃꯔꯝꯗ ꯌꯥꯝ ꯈꯪꯕꯅꯤꯅꯅꯦ꯫ ꯑꯗꯣ ꯑꯉꯥꯡ ꯄꯣꯛꯄꯒꯤ ꯄ꯭ꯔꯣꯁꯦꯁ ꯀꯟꯅ ꯇꯥꯛꯅ ꯂꯩꯔꯦ ꯃꯦꯗꯤꯌꯥꯁꯤꯒ꯫ ꯃꯤꯅ ꯁꯦꯄꯔꯦꯠ ꯑꯦꯗꯃꯤꯅꯤꯁꯇ꯭ꯔꯦꯁꯟ ꯀꯃꯥꯏꯅ ꯐꯪꯗꯣꯏꯅꯣ, ꯀꯩꯗꯧꯗꯣꯏꯅꯣ ꯍꯪꯉꯒ ꯃꯥꯅ ꯊꯥ 9 ꯆꯪꯉꯤꯅ ꯑꯉꯥꯡ ꯄꯣꯛꯄꯗꯗꯤ, ꯊꯥ 7ꯇꯗꯤ ꯑꯉꯥꯡ ꯄꯣꯛꯇꯦꯗꯅ꯫ ꯑꯉꯥꯡ ꯄꯣꯛꯄꯩ ꯋꯥꯔꯤ ꯀꯟꯅ ꯇꯥꯛꯄꯤꯅ ꯂꯩꯔꯦ, ꯏꯀꯥꯏ ꯈꯪꯗꯕ ꯀꯨꯀꯤ ꯅꯨꯄꯤꯁꯤꯡꯁꯦ꯫ ꯂꯩꯁꯥꯕꯤꯅ ꯀꯥꯏ, ꯃꯧꯅ ꯀꯥꯏ꯫ ꯇꯥꯕꯤꯌꯨꯀꯣ ꯏꯆꯤꯟ ꯏꯅꯥꯎ ꯃꯌꯥꯝ, ꯃꯥꯅ ꯍꯥꯏꯔꯤꯁꯦ꯫ ꯃꯀꯣꯛꯁꯨ ꯗ꯭ꯔꯒꯁ ꯆꯥꯁꯜꯂꯃꯤꯅ ꯈꯔ ꯁꯣꯏꯔꯕ ꯀꯩꯝ ꯇꯧꯔꯤ꯫ सरकार ने मिसगाइड किया है मैम। ये लोग बोल रहे हैं ना, हम सनातन है, ये लोग सनातन नहीं है, सनामाही है। अच्छा, ठीक है। कौन सना भाई कौन है? मेइतेई। मेइतेई सना भाई, सनातन। देखो, मेइतेई में ना कितना रिलीजन है, हिंदू है, मिनिमम है वो। सनामाही है, क्रिश्चियन है, मुस्लिम है। ꯃꯁꯤꯒꯤ ꯀꯨꯀꯤ ꯅꯨꯄꯤꯁꯤꯅ ꯗ꯭ꯔꯒꯁ ꯆꯥꯁꯜꯂ ꯉꯥꯡꯉꯤꯔꯥ ꯈꯪꯗꯦ, ꯃꯥ ꯉꯥꯡꯉꯤꯁꯦ ꯇꯥꯎ꯫ ꯁꯅꯥꯇꯟ, ꯃꯤꯇꯩꯗ ꯁꯅꯥꯇꯟ ꯂꯩꯇꯦ ꯍꯥꯏ, ꯁꯅꯥꯃꯍꯤꯅꯤ ꯍꯥꯏ꯫ ꯑꯗꯨ ꯂꯣꯏꯔꯒ ꯑꯃꯨꯛ ꯃꯥꯅ ꯍꯥꯏꯔꯤ, ꯁꯅꯥꯇꯟꯁꯦ, ꯍꯤꯟꯗꯨ ꯍꯥꯏꯕꯁꯦ ꯁꯅꯥꯇꯟꯅꯦꯕ꯫ ꯑꯗꯣ ꯑꯃꯨꯛꯁꯨ ꯍꯥꯏꯔꯤ, ꯍꯤꯟꯗꯨ, ꯃꯤꯇꯩꯗ ꯍꯤꯟꯗꯨꯁꯨ ꯂꯩ, ꯁꯅꯥꯃꯍꯤꯁꯨ ꯂꯩ, ꯈ꯭ꯔꯤꯁꯇꯥꯟꯁꯨ ꯂꯩ ꯍꯥꯏ꯫ ꯃꯥ ꯃꯁꯥ ꯃꯁꯨ ꯈꯪꯗꯦ ꯃꯥꯅ ꯉꯥꯡꯉꯤꯁꯦ ꯀꯔꯤꯅꯣ ꯍꯥꯏꯕ꯫ ꯗ꯭ꯔꯒꯁ ꯆꯥꯁꯜꯂꯒ ꯉꯥꯎꯔꯤ ꯐꯩꯔꯤ ꯉꯥꯡꯉꯤꯔꯥ ꯃꯦꯗꯤꯌꯥ ꯃꯃꯥꯡꯗ ꯃꯥꯅ ꯉꯥꯡꯉꯤꯕ ꯋꯥꯔꯤꯁꯦ? ꯇꯥꯕꯤꯌꯨ ꯏꯆꯤꯟ ꯏꯅꯥꯎ ꯃꯌꯥꯝ, ꯃꯥꯅ ꯍꯥꯏꯁꯦ, ꯃꯤꯇꯩꯁꯦ ꯁꯅꯥꯇꯟ ꯅꯠꯇꯦ, ꯁꯅꯥꯃꯍꯤꯅꯦ ꯍꯥꯏ꯫ ꯑꯗꯣ, ꯑꯗꯨꯒ ꯂꯣꯏꯔꯒ ꯃꯥꯅ ꯑꯃꯨꯛꯀ ꯑꯃꯨꯛ ꯍꯥꯏꯔꯦꯕ, ꯃꯤꯇꯩꯗ ꯍꯤꯟꯗꯨꯁꯨ ꯂꯩ, ꯁꯅꯥꯃꯍꯤꯁꯨ ꯂꯩ, ꯈ꯭ꯔꯤꯁꯇꯤꯌꯥꯟꯁꯨ ꯂꯩ ꯍꯥꯏ꯫ ꯑꯗꯨꯗꯤ ꯍꯤꯟꯗꯨꯒ ꯁꯅꯥꯇꯟꯒ ꯈꯦꯠꯅꯕꯁꯦ ꯀꯩꯅꯣꯕ? ꯀꯨꯀꯤ ꯗ꯭ꯔꯒꯁ ꯆꯥꯕꯤꯔꯥ ꯀꯩꯅꯣ ꯑꯉꯥꯎꯕꯤ ꯑꯃꯅ ꯉꯥꯡꯉꯤꯁꯦ? इम्फाल एरिया में एक ही मंदिर है, ठीक है? इम्फाल मेइतेई का मंदिर। ꯏꯝꯐꯥꯜꯗꯕꯨ ꯑꯩꯈꯣꯏ ꯃꯤꯇꯩꯒꯤ ꯃꯟꯗꯤꯔ ꯑꯃꯈꯛꯇꯪ ꯂꯩ ꯍꯥꯏ꯫ ꯑꯣ, ꯀꯨꯀꯤ ꯅꯣꯏ ꯁꯤꯖꯈ꯭ꯔꯣ꯫ ꯑꯩꯈꯣꯏ ꯏꯝꯐꯥꯜꯗ ꯃꯤꯇꯩꯒꯤ ꯃꯟꯗꯤꯔ ꯑꯃꯈꯛꯇꯪ ꯇꯔꯣ ꯂꯩꯔꯤꯁꯦ? ꯅꯄꯨꯟꯁꯤꯗꯨꯗꯤ ꯏꯝꯐꯥꯜ ꯀꯥꯔꯛꯇ꯭ꯔꯤꯕꯅꯤꯅ ꯈꯪꯉꯝꯃꯔꯣꯏꯅꯦ꯫ ꯌꯦꯡꯕꯤꯌꯨꯀꯣ ꯏꯆꯤꯟ ꯏꯅꯥꯎ ꯃꯌꯥꯝ, ꯃꯥꯅ ꯍꯥꯏꯔꯤꯁꯦ ꯑꯩꯈꯣꯏ ꯏꯝꯐꯥꯜꯗ ꯃꯤꯇꯩ ꯃꯟꯗꯤꯔ ꯑꯃꯈꯛꯇꯪ ꯂꯩ ꯍꯥꯏ꯫ ꯃꯦꯗꯤꯌꯥꯗ ꯉꯔꯥꯡ ꯃꯥꯅ ꯍꯥꯏꯔꯤꯁꯦ ꯇꯥꯎ꯫ ꯁꯤꯖꯈ꯭ꯔꯣ ꯍꯦ ꯀꯨꯀꯤ ꯅꯣꯏ꯫ ꯏꯆꯤꯟ ꯏꯅꯥꯎ ꯃꯌꯥꯝ, ꯉꯁꯤꯒꯤ ꯚꯤꯗꯤꯑꯣꯁꯦ ꯍꯤꯟꯗꯤꯒꯤ ꯄꯦꯔꯥꯒ꯭ꯔꯥꯐ ꯃꯆꯦꯠ ꯃꯆꯥ ꯑꯃꯇꯪ ꯍꯥꯞꯆꯒꯦ, ꯍꯤꯟꯗꯤꯗ ꯋꯥ ꯑꯃꯅꯤ ꯈꯤꯇꯪ ꯍꯥꯏꯖꯒꯦ, ꯑꯗꯨ ꯂꯣꯏꯔꯒ ꯑꯩ ꯃꯤꯇꯩꯔꯣꯟꯗ ꯂꯣꯏꯅ ꯍꯥꯏꯖꯔꯛꯀꯦ꯫ ꯑꯗꯣ ꯀꯨꯀꯤ ꯅꯨꯄꯤꯁꯤꯅ ꯉꯔꯥꯡ ꯗꯤꯜꯂꯤ ꯖꯟꯇꯔ ꯃꯟꯇꯔꯗ ꯃꯥꯅ ꯍꯥꯏꯔꯤꯕ ꯋꯥꯔꯤ ꯃꯌꯥꯝꯁꯦ ꯑꯩꯅ ꯚꯤꯗꯤꯑꯣ ꯃꯆꯦꯠ ꯃꯆꯦꯠ ꯍꯥꯞꯆꯔꯛꯀꯦ꯫ ꯑꯗꯣ ꯏꯆꯤꯟ ꯏꯅꯥꯎꯁꯤꯡ ꯑꯁꯨꯝ ꯇꯥꯕꯤꯌꯨ꯫ ꯑꯗꯨ ꯂꯣꯏꯔꯒ ꯑꯩꯒꯤ ꯍꯥꯏꯅꯤꯡꯕ ꯋꯥꯔꯤꯗꯣ ꯇꯨꯡꯗ ꯍꯥꯏꯖꯔꯛꯀꯦ꯫ ꯍꯧꯖꯤꯛ ꯍꯤꯟꯗꯤ ꯃꯆꯦꯠ ꯃꯆꯥ ꯑꯃꯇꯪ ꯍꯥꯞꯆꯔꯛꯀꯦ ꯑꯩꯒꯤ ꯑꯣꯏꯕ꯫ ये कुकी औरत को बच्चे पैदा होने का प्रोसेस बहुत मालूम है। ये औरत है ना लड़की है पता नहीं, लेकिन बच्चे पैदा करने का प्रोसेस बहुत मालूम है। वो मीडिया का सामने में बोल रहा है कि मीडिया पूछ रहा है कि सेपरेट एडमिनिस्ट्रेशन मिलेगा कि नहीं, तो वो बोलता है 9 महीना, 9 महीना में बच्चा पैदा होता है, 7 महीना में बच्चा पैदा नहीं होता है। अरे, बच्चे पैदा होने का प्रोसेस कुकी लड़की, कुकी औरत लोग को बहुत अच्छा से मालूम है, हम लोग को भी पता है। लेकिन मीडिया के सामने में भी वो बोलते जा रहे हैं कि 9 महीना में बच्चा पैदा होता है, 7 महीना में नहीं होता है। क्या बोलना चाहते हो तुम? फिर बोलता है कि मीतई जो लोग हैं वो सनातन नहीं है। फिर बोलता है मेइतेई जो लोग है वो हिंदू में भी है। अरे, सनातन और हिंदू का डिफरेंस मालूम है क्या? सनातन और हिंदू एक ही है। तुम लोग तो ड्रग्स खाते हो, इसलिए कुछ भी मालूम नहीं है ना। अगर मालूम नहीं है तो बोलना नहीं, बोलने से पहले सोच लो। मीडिया का सामने में जो चीटिंग करके, नोट्स में देख देख के चीटिंग करके जो बोलता है, तो वो कुकी तुम लोग का सच बोलने का तो आता नहीं है। बोलते हो कि मेइतेई लोग हिंदी बोलना नहीं आता है। मेइतेई लोग को हिंदी बोलना भी आता है, हिंदी भी समझता है। तुम लोग का बाप दादा परदादा को मालूम नहीं होगा, लेकिन हम लोग सब मालूम है, हम लोग बोलते नहीं है, समझा? तुम सोचता है हम कुछ भी बोल देगा, मेइतेई लोग नहीं समझेगा। तुम लोग सिर्फ बच्चे पैदा करने के प्रोसेस मालूम है हम लोग को, लेकिन सब कुछ मालूम है। हिंदी बोलो, कुछ भी बोलो, तुम लोग क्या कर रहा है, क्या सोच रहा है, सब मालूम है हम लोग को। पहले ढंग से हिंदी बोलना सीखो, बाद में मीडिया के सामने बात करो, समझा? ꯑꯩꯅ ꯍꯥꯏꯖꯒꯗꯧꯔꯤ ꯏꯆꯤꯟ ꯏꯅꯥꯎ ꯃꯌꯥꯝ, ꯑꯁꯨꯃꯥꯏꯅ ꯃꯣꯏ ꯀꯨꯀꯤ ꯅꯨꯄꯤꯁꯤꯡꯁꯤꯅ ꯗ꯭ꯔꯒꯁ ꯈꯔ ꯆꯥꯁꯟꯅ ꯃꯐꯝ ꯃꯔꯥꯡ ꯈꯪꯗꯅ ꯉꯥꯡꯅꯤꯡ ꯉꯥꯡ ꯇꯧꯅꯤꯡ ꯇꯧ ꯇꯧꯔꯤꯁꯦ, ꯑꯁꯤꯁꯦ ꯃꯣꯏꯅꯗꯤ ꯉꯥꯡꯕ ꯌꯥꯔꯒ ꯑꯩꯈꯣꯏ ꯃꯤꯇꯩꯅ ꯉꯥꯡꯕ ꯌꯥꯗꯦ ꯍꯥꯏꯕꯒꯤ ꯔꯨꯜꯁꯦ ꯊꯝꯕꯤꯗꯕ꯫ ꯑꯗꯨꯒ ꯃꯣꯏꯅ ꯍꯥꯏꯔꯛꯑꯗꯤ ꯑꯩꯈꯣꯏꯁꯨ ꯇꯨꯃꯤꯟꯅ ꯇꯥ ꯂꯩꯕꯁꯦ ꯑꯩꯈꯣꯏꯁꯨ ꯅꯨꯡꯉꯥꯏꯇꯦ꯫ ꯑꯗꯣ ꯃꯣꯏꯅ ꯍꯥꯏꯔꯕꯅꯦ ꯑꯩꯈꯣꯏ ꯁꯤ ꯄꯥꯎꯈꯨꯝ ꯄꯤꯔꯛꯄ ꯃꯇꯝꯗꯗꯤ ꯑꯗꯨꯒꯗꯤ ꯑꯊꯤꯡꯕ ꯃꯌꯥꯝ ꯑꯃ ꯊꯣꯛꯂꯛꯏ꯫ ꯑꯁꯨꯃꯥꯏꯅ ꯑꯊꯤꯡꯕꯁꯦ ꯑꯩꯈꯣꯏꯗ ꯊꯝꯕ ꯇꯥꯔꯒꯗꯤ ꯃꯣꯏꯗꯁꯨ ꯑꯊꯤꯡꯕ ꯊꯝꯕꯤꯌꯨ꯫ ꯃꯣꯏꯗ ꯑꯊꯤꯡꯕ ꯊꯝꯕ ꯉꯝꯗ꯭ꯔꯒꯗꯤ ꯑꯩꯈꯣꯏꯗ ꯑꯊꯤꯡꯕ ꯊꯝꯕꯤꯒꯅꯨ꯫ ꯑꯁꯤ ꯋꯥꯐꯝꯁꯦ ꯍꯥꯏꯖꯅꯤꯡꯉꯤ꯫ ꯑꯩꯈꯣꯏ ꯇꯥꯕ ꯅꯨꯡꯉꯥꯏꯇꯦ, ꯑꯩꯈꯣꯏ ꯇꯥꯕ ꯌꯥꯝ ꯄꯦꯟꯗꯦ꯫ ꯔꯨꯜꯁꯦ ꯑꯃꯈꯛꯇꯪꯇꯅꯤ, ꯔꯨꯜ ꯑꯅꯤ ꯁꯨꯗꯦ꯫ ꯑꯁꯤ ꯋꯥꯐꯝꯁꯦ ꯄꯨꯝꯅꯃꯛꯅ ꯈꯪꯕꯤꯔꯒꯗꯤ ꯐꯒꯅꯤ꯫ ꯑꯗꯨꯅ ꯏꯆꯤꯟ ꯏꯅꯥꯎ ꯃꯌꯥꯝ, ꯉꯁꯤ ꯑꯩꯅ ꯃꯌꯥꯝꯗ ꯑꯁꯤ ꯚꯤꯗꯤꯑꯣꯁꯤ ꯎꯠꯂꯛꯄꯅꯦꯕ, ꯏꯆꯤꯟ ꯏꯅꯥꯎ ꯃꯌꯥꯝꯁꯨ ꯈꯔ ꯌꯦꯡꯕꯤꯌꯨ, ꯇꯥꯕꯤꯌꯨ ꯍꯥꯏꯅ꯫ ꯑꯗꯣ ꯃꯥꯅ ꯑꯁꯤꯒꯤ ꯅꯨꯄꯤꯁꯤꯅ ꯉꯥꯡꯉꯤꯕꯁꯦ ꯋꯥꯔꯤ ꯌꯥꯝ ꯌꯥꯝꯈ꯭ꯔꯦ꯫ ꯑꯗꯣ ꯑꯩꯅ ꯂꯣꯏꯅꯗꯤ ꯂꯧꯁꯤꯜꯂꯛꯇ꯭ꯔꯦ꯫ ꯃꯆꯦꯠ ꯑꯃꯅꯤꯈꯛ ꯑꯩꯈꯣꯏ ꯏꯆꯤꯟ ꯏꯅꯥꯎ ꯃꯌꯥꯝꯗ ꯈꯪꯍꯟꯒꯦ ꯍꯥꯏꯅ ꯚꯤꯗꯤꯑꯣꯁꯦ ꯑꯩꯅ ꯂꯧꯈꯠꯂꯛꯄꯅꯦꯕ꯫ ꯑꯗꯣ ꯏꯆꯤꯟ ꯏꯅꯥꯎ ꯃꯌꯥꯝ, ꯃꯌꯥꯝꯅꯁꯨ ꯑꯁꯤ ꯚꯤꯗꯤꯑꯣꯁꯦ ꯌꯦꯡꯕꯤꯔꯒ ꯃꯌꯥꯝꯒꯤ ꯃꯣꯠ ꯑꯣꯏꯕ, ꯃꯌꯥꯝꯒꯤ ꯋꯥꯈꯟꯗ ꯄꯨꯛꯅꯤꯡꯗ ꯀꯔꯤ ꯂꯥꯛꯄ ꯍꯥꯏꯁꯦ ꯀꯃꯦꯟ ꯇꯧꯔꯒ ꯑꯩꯒꯤ ꯆꯦꯅꯦꯜꯁꯦ ꯀꯃꯦꯟꯗ ꯏꯕꯤꯔ ꯇꯥꯛꯄꯤꯌꯨꯕ꯫ ꯑꯗꯣ ꯃꯥꯅ ꯑꯁꯨꯃꯥꯏꯅ ꯉꯥꯡꯉꯤꯕ, ꯍꯥꯏꯔꯤꯕ, ꯇꯧꯔꯤꯕ ꯃꯌꯥꯝꯁꯦ, ꯑꯗꯨꯒ ꯃꯥꯅ ꯃꯌꯥꯝ ꯑꯃ, ꯃꯌꯥꯝ ꯑꯃ ꯃꯥꯅ ꯁꯟꯗꯣꯛꯏꯕ ꯋꯥꯔꯤ ꯃꯌꯥꯝꯁꯦ ꯑꯁꯨꯃꯥꯏꯅ ꯁꯟꯗꯣꯛꯄꯁꯦ ꯌꯥꯏ ꯌꯥꯗꯦ꯫ ꯑꯊꯤꯡꯕꯁꯦ ꯑꯃꯈꯛꯇꯪ ꯊꯝꯐꯝ ꯊꯣꯛꯇꯦ ꯍꯥꯏꯕꯁꯦ ꯑꯁꯤꯁꯦ ꯍꯥꯏꯖꯅꯤꯡꯕꯗꯩ ꯚꯤꯗꯤꯑꯣꯁꯦ ꯁꯦꯝꯃꯛꯄꯅꯦ꯫ ꯑꯗꯣ ꯃꯌꯥꯝꯅꯁꯨ ꯀꯃꯦꯟ ꯇꯧꯕꯤꯔꯛꯑꯒ, "ꯑꯦ, ꯃꯣꯏꯗꯤ ꯉꯥꯡꯅꯤꯡ ꯉꯥꯡꯖꯁꯅꯨ", ꯅꯠꯇ꯭ꯔꯒꯅ, "ꯑꯦ, ꯃꯣꯏꯁꯨ ꯑꯗꯨꯃꯥꯏꯅ ꯉꯥꯡꯕ ꯌꯥꯗꯦ, ꯃꯤꯇꯩꯅ ꯌꯥꯗ꯭ꯔꯗꯤ ꯃꯣꯏꯁꯨ ꯌꯥꯗꯦ, ꯑꯊꯤꯡꯕꯁꯦ ꯆꯞ ꯃꯥꯟꯅꯅ ꯊꯝꯒꯗꯕꯅꯤ", ꯑꯁꯤꯒꯨꯝꯕ ꯃꯣꯠ ꯃꯌꯥꯝ ꯑꯃ ꯂꯩ꯫ ꯅꯠꯇ꯭ꯔꯒꯅ ꯃꯣꯏꯗꯤ ꯀꯨꯀꯤꯅꯤ, ꯃꯣꯏꯗ ꯑꯊꯤꯡꯕ ꯊꯝꯕꯁꯦ, ꯃꯣꯏꯗꯗꯤ ꯊꯝꯕꯁꯦ ꯑꯩꯈꯣꯏꯅ ꯉꯝꯃꯤ ꯉꯝꯗꯦ, ꯁꯔꯀꯥꯔꯅ ꯀꯔꯤ ꯈꯜꯂꯤꯕ? ꯑꯁꯤꯒꯨꯝꯕ ꯃꯣꯠ ꯃꯌꯥꯝ ꯑꯃ ꯂꯩꯌꯦꯕ꯫ ꯑꯁꯤꯒꯨꯝꯕ ꯃꯣꯠ ꯃꯌꯥꯝꯁꯦ ꯏꯆꯤꯟ ꯏꯅꯥꯎ ꯃꯌꯥꯝꯅ ꯀꯃꯦꯟ ꯇꯧꯔꯒ ꯇꯥꯛꯄꯤꯌꯨ꯫ ꯑꯩꯈꯣꯏꯗꯤ ꯊꯋꯥꯏꯁꯦ ꯅꯨꯡꯉꯥꯏꯇꯦ, ꯄꯦꯟꯗꯦ꯫ ꯑꯗꯨꯅ ꯚꯤꯗꯤꯑꯣꯁꯦ ꯁꯦꯝꯃꯒ ꯃꯌꯥꯝꯗ ꯌꯧꯍꯟꯖꯕꯅꯤ, ꯃꯥꯅ ꯉꯥꯡꯉꯤꯕ ꯋꯥꯔꯤ ꯃꯌꯥꯝꯁꯦ ꯇꯥꯕꯤꯌꯨ ꯍꯥꯏꯅ꯫ ꯑꯃꯨꯛ ꯑꯃꯔꯣꯝꯗ ꯑꯃꯨꯛ ꯈꯜꯂꯤ, ꯗ꯭ꯔꯒ ꯆꯥꯁꯜꯂꯒ ꯉꯥꯎꯔꯒ ꯃꯊꯣꯡ ꯃꯔꯝ ꯈꯪꯗꯅ ꯉꯥꯡꯉꯤꯔꯥ, ꯃꯐꯝ ꯃꯔꯥꯡ ꯈꯪꯗꯦ ꯃꯥꯅ ꯉꯥꯡꯉꯤꯁꯦ꯫ ꯃꯥꯅ ꯉꯥꯡꯉꯤꯁꯦ, ꯃꯁꯥꯅ ꯉꯥꯡꯉꯤꯁꯤꯒꯤ ꯑꯔꯊ ꯑꯝꯐꯥꯎ ꯂꯩꯇꯦ ꯃꯥꯅ ꯉꯥꯡꯉꯤꯁꯦ꯫ ꯇꯥꯁꯜꯂꯨꯕꯗ ꯑꯔꯊ ꯑꯝꯐꯥꯎ ꯂꯩꯇꯦ꯫ ꯑꯗꯣ ꯃꯁꯥꯅ ꯃꯁꯥꯒꯤ ꯔꯦꯄꯨꯇꯦꯁꯟ ꯃꯥꯡꯍꯟꯕꯅꯤ ꯍꯥꯏꯅꯁꯨ ꯈꯜꯂꯤ ꯑꯃꯔꯣꯝꯗꯗꯤ꯫ ꯇꯧꯕꯇꯕꯨ ꯑꯩꯅ ꯃꯌꯥꯝꯗ ꯚꯤꯗꯤꯑꯣꯁꯦ ꯊꯝꯖꯒꯦ ꯍꯥꯏꯅ ꯚꯤꯗꯤꯑꯣ ꯃꯆꯦꯠ ꯈꯔ ꯂꯧꯈꯠꯂꯒ ꯃꯌꯥꯝꯒꯤ ꯃꯐꯝꯗ ꯁꯤ ꯚꯤꯗꯤꯑꯣꯁꯦ ꯊꯝꯃꯛꯄꯅꯤ, ꯏꯆꯤꯟ ꯏꯅꯥꯎ ꯃꯌꯥꯝ꯫ ꯑꯩꯅ ꯚꯤꯗꯤꯑꯣ ꯊꯝꯃꯛꯄꯒꯤ ꯃꯦꯟ ꯄꯣꯏꯟꯗꯤ ꯃꯥꯅ ꯍꯧꯖꯤꯛ ꯍꯥꯏꯔꯤꯕ ꯋꯥꯔꯤꯁꯦ, ꯅꯥꯒꯥꯒ ꯂꯥꯟ ꯇꯧꯅꯅꯤ, ꯅꯥꯒꯥꯒ ꯈꯠꯅꯒꯅꯦꯅ ꯍꯥꯏꯔꯤꯕ ꯋꯥꯔꯤꯁꯦ, ꯁꯨꯝꯕꯒꯤ ꯋꯥꯔꯤꯁꯦ ꯑꯣꯄꯦꯟ ꯍꯥꯏꯕ ꯌꯥꯔꯒꯗꯤ, ꯑꯁꯨꯃꯥꯏꯅ ꯑꯣꯄꯦꯟ ꯍꯥꯏꯕ ꯌꯥꯔꯒꯗꯤ ꯑꯩꯈꯣꯏ ꯃꯤꯇꯩꯗꯁꯨ ꯑꯊꯤꯡꯕ ꯊꯝꯕꯤꯒꯅꯨ꯫ ꯃꯤꯇꯩꯅꯁꯨ ꯍꯥꯏꯅꯤꯡꯕ ꯑꯆꯥꯛꯄ ꯃꯌꯥꯝ ꯂꯩꯕꯅꯤ, ꯂꯣꯏꯅ ꯊꯣꯛꯅꯔꯛꯀꯅꯤ꯫ ꯑꯁꯤ ꯋꯥꯐꯝꯁꯦ ꯊꯝꯖꯒꯦ, ꯏꯆꯤꯟ ꯏꯅꯥꯎ ꯃꯌꯥꯝ꯫ ꯑꯗꯣ ꯑꯩꯒꯤ ꯆꯦꯅꯦꯜꯁꯤꯕꯨ ꯌꯦꯡꯕꯤꯔꯤꯕ ꯏꯆꯤꯟ ꯏꯅꯥꯎ ꯃꯌꯥꯝꯅ ꯚꯤꯗꯤꯑꯣꯁꯤꯒ ꯑꯁꯣꯏ ꯑꯔꯥꯟ ꯌꯥꯎꯔꯒꯁꯨ, ꯑꯩꯅ ꯍꯥꯏꯈꯤꯕꯗ ꯑꯁꯣꯏꯕ ꯌꯥꯎꯈ꯭ꯔꯒꯁꯨ, ꯑꯩꯒꯤ ꯃꯣꯠ ꯊꯝꯖꯕꯗ ꯃꯌꯥꯝꯅ ꯅꯨꯡꯉꯥꯏꯇꯕ ꯐꯥꯎꯔꯒꯁꯨ ꯃꯌꯥꯝꯅ ꯉꯥꯛꯄꯤꯌꯨ꯫ ꯑꯗꯣ ꯑꯁꯣꯏ ꯑꯔꯥꯟ ꯌꯥꯎꯈꯤꯕ ꯀꯌꯥꯗꯣ ꯀꯃꯦꯟꯗ ꯇꯥꯛꯄꯤꯔꯛꯑꯒ ꯏꯆꯤꯟ ꯏꯅꯥꯎꯁꯤꯡꯒꯤ ꯃꯃꯜ ꯂꯩꯕ ꯀꯃꯦꯟ ꯇꯧꯕꯤꯌꯨ ꯍꯥꯏꯅ ꯆꯦꯅꯦꯜꯒꯤ ꯃꯥꯏꯀꯩꯗꯒꯤ ꯔꯤꯀ꯭ꯋꯦꯁ ꯇꯧꯖꯔꯤ꯫ ꯉꯁꯤꯒꯤꯗꯤ ꯃꯇꯥꯡꯁꯤꯒ ꯂꯣꯏꯁꯤꯟꯖꯔꯒꯦ꯫ ꯑꯩꯅ ꯚꯤꯗꯤꯑꯣ ꯁꯦꯝꯃꯩꯗꯤ ꯑꯩꯈꯣꯏ ATꯗ FIR ꯇꯧꯔꯛꯄ, ꯃꯣꯏꯅ ꯑꯗꯨꯃꯥꯏꯅ ꯅꯝꯊꯗꯒꯤ ꯍꯣꯠꯅꯔꯤꯕ ꯃꯩꯇꯩ ꯃꯌꯥꯝꯗ ꯀꯤꯍꯟꯒꯦ ꯈꯜꯂꯤꯔꯥ ꯀꯔꯤ ꯈꯜꯂꯤꯕ ꯑꯣꯏꯔꯣꯏꯗꯕ ꯋꯥꯔꯤꯗꯣ꯫ ꯑꯗꯨꯒ ꯅꯥꯒꯥ ꯅꯨꯄꯤ, ꯑꯩꯈꯣꯏ ꯀꯨꯀꯤ ꯅꯨꯄꯤꯗꯨꯅ ꯅꯥꯒꯥꯒ ꯂꯥꯟ ꯇꯧꯔꯛꯀꯅꯤ ꯍꯥꯏꯅ, ꯅꯥꯒꯥꯒ ꯈꯠꯅꯒꯅꯤ ꯍꯥꯏꯅ ꯑꯣꯄꯦꯟ ꯍꯥꯏꯔꯛꯄꯗꯣ, ꯑꯗꯨꯏꯗꯨꯒ ꯑꯩꯅ ꯃꯌꯥꯝꯗ ꯁꯤ ꯚꯤꯗꯤꯑꯣ ꯃꯆꯦꯠ ꯑꯃ ꯊꯝꯃꯛꯄꯅꯤ, ꯏꯆꯤꯟ ꯏꯅꯥꯎ ꯃꯌꯥꯝ꯫ ꯑꯁꯣꯏ ꯑꯔꯥꯟ ꯌꯥꯎꯔꯒꯁꯨ ꯉꯥꯛꯄꯤꯌꯨ꯫ ꯉꯁꯤꯒꯤꯗꯤ ꯃꯇꯥꯡꯁꯤꯒ ꯂꯣꯏꯁꯤꯟꯖꯔꯒꯦ꯫ ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ, ꯂꯩꯔꯤꯕ ꯑꯩꯈꯣꯏ ꯃꯩꯇꯩ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫ ꯃꯊꯪ ꯚꯤꯗꯤꯑꯣꯗ ꯑꯃꯨꯛꯀ ꯑꯃꯨꯛ ꯎꯅꯁꯤ, ꯏꯆꯤꯟ ꯏꯅꯥꯎ ꯃꯌꯥꯝ꯫ ꯑꯩ ꯃꯊꯪ ꯚꯤꯗꯤꯑꯣ ꯅꯣꯡ ꯅꯤꯅꯤꯁꯤ ꯃꯅꯨꯡꯗ ꯍꯥꯞꯀꯠꯆꯔꯛꯀꯦ꯫ ꯑꯩꯅ ꯍꯥꯞꯀꯗꯕ ꯚꯤꯗꯤꯑꯣ ꯑꯃ ꯉꯥꯏꯅ ꯂꯩꯔꯦ꯫ ꯑꯁꯤ ꯚꯤꯗꯤꯑꯣꯁꯦ ꯃꯊꯪꯗ ꯑꯃꯨꯛ ꯍꯥꯞꯆꯔꯛꯀꯦ꯫ ꯉꯁꯤꯒꯤꯗꯤ ꯂꯣꯏꯁꯤꯟꯖꯔꯒꯦ, ꯏꯆꯤꯟ ꯏꯅꯥꯎ ꯃꯌꯥꯝ꯫ ꯃꯅꯥꯇꯣꯟ ꯌꯥꯎꯗ꯭ꯔꯗꯤ ꯊꯤ ꯆꯥꯒꯗꯕ ꯀꯨꯀꯤ ꯅꯣꯏ꯫ ꯉꯔꯥꯡ ꯗꯤꯜꯂꯤ ꯖꯟꯇꯔ ꯃꯟꯇꯔꯗ ꯁꯤ ꯅꯨꯄꯤꯁꯤꯅ ꯍꯥꯏꯔꯤ ꯋꯥꯔꯤ ꯃꯌꯥꯝꯁꯦ ꯇꯥꯕꯤꯌꯨ, ꯏꯆꯤꯟ ꯏꯅꯥꯎ ꯃꯌꯥꯝ꯫